ꯃꯌꯥꯝ ꯉꯁꯤꯗꯤ ꯃꯌꯥꯝꯒꯤꯗꯃꯛꯇ ꯑꯩꯅ ꯚꯤꯗꯤꯑꯣ ꯑꯅꯧꯕ ꯑꯃ ꯄꯨꯗꯨꯅ ꯂꯥꯛꯄꯒ ꯂꯣꯏꯅꯅ ꯑꯩꯒꯤ ꯅ꯭ꯌꯨ ꯍꯦꯌꯔ ꯁ꯭ꯇꯥꯏꯜ ꯑꯃꯈꯛꯁꯨ ꯄꯨꯗꯨꯅ ꯂꯥꯛꯆꯔꯤ ꯍꯥꯏꯐꯦꯠ ꯃꯤꯠꯌꯦꯡ ꯇꯝꯃꯤꯟꯅꯁꯤ ꯋꯥꯎ ꯑꯍꯟꯈꯩꯅꯀꯣ ꯇꯦꯟꯅ ꯀꯛꯑꯣ ꯅꯪꯗꯤ ꯇꯦꯟꯅ ꯀꯛꯄꯅ ꯐꯖꯩꯅꯀꯣ ꯀꯛꯆꯕꯅꯤ ꯑꯩꯕꯨꯗꯤ ꯁꯥꯡꯕ ꯄꯥꯝꯕꯀꯣ ꯑꯦꯅꯤꯋꯦ ꯑꯩꯒꯤ ꯅ꯭ꯌꯨ ꯍꯦꯌꯔ ꯁ꯭ꯇꯥꯏꯜꯁꯦ ꯌꯥꯏ ꯌꯥꯗꯦꯗꯣ ꯀꯃꯦꯟ ꯑꯝꯇ ꯇꯧꯁꯟꯕꯤꯔꯝꯃꯣ ꯑꯁꯤꯗꯤ ꯃꯌꯥꯝꯅ ꯆꯥꯏꯜ ꯀꯄꯜꯅ ꯈꯪꯅꯔꯤꯕ ꯑꯩꯈꯣꯏꯒꯤ ꯕ꯭ꯔꯣ ꯑꯃꯗꯤ ꯁꯤꯁꯇꯔꯁꯤꯅ ꯑꯩꯒꯤ ꯚꯤꯗꯤꯑꯣ ꯑꯃꯈꯛꯇ ꯀꯃꯦꯟ ꯑꯃ ꯊꯥꯕꯤꯔꯛꯏ ꯁꯨꯃꯥꯏꯅ ꯁꯦꯝꯕꯤꯔꯛꯑꯣ ꯀꯥꯏꯅ ꯍꯥꯏꯖꯔꯣꯏ ꯑꯩꯈꯣꯏ ꯅꯣꯛꯁꯜꯂꯛꯑꯦ ꯍꯧꯖꯤꯛ ꯀꯃꯦꯟꯗꯨ ꯋꯥꯏꯗꯣ ꯌꯥꯝ ꯅꯨꯡꯁꯤꯕ ꯋꯥꯏꯅꯤ ꯁꯨꯃꯥꯏꯅ ꯇꯧꯕꯅꯤ ꯆꯥꯏꯜ ꯀꯄꯜꯒꯤ ꯀꯃꯦꯟꯁꯦ ꯑꯩꯈꯣꯏ ꯕ꯭ꯔꯣ ꯄꯔꯕꯤꯟ ꯑꯗꯩꯗꯤ ꯑꯩꯈꯣꯏ ꯇꯥꯇꯣꯟ ꯍꯣꯏꯗꯒꯤ ꯃꯥꯅ ꯊꯥꯔꯛꯄꯅꯦ ꯍꯧꯖꯤꯛ ꯀꯃꯦꯟꯗꯣ ꯊꯥꯔꯛꯇ꯭ꯔꯤ ꯃꯥꯡꯗ ꯃꯥꯁꯦ ꯏꯍꯥꯟꯕꯗ ꯀꯣ ꯑꯩꯒꯤ ꯁꯆꯤꯟꯒꯔꯒꯤ ꯕꯤꯠ ꯁꯦꯝꯕꯒꯤ ꯚꯤꯗꯤꯑꯣꯗꯣ ꯑꯗꯨꯗ ꯃꯥꯁꯦ ꯑꯍꯥꯟꯕ ꯀꯃꯦꯟ ꯑꯃ ꯊꯥꯔꯛꯑꯦꯕ ꯁꯨꯃꯥꯏꯅ ꯕꯤꯠ ꯁꯦꯝꯃꯣꯗꯪ ꯍꯥꯏꯔꯒ ꯊꯥꯔꯝꯕ ꯍꯥꯏꯇꯥꯔꯦ ꯀꯃꯦꯟꯁꯦ ꯁꯤꯗꯤ ꯆꯥꯏꯜ ꯀꯄꯜꯅꯤꯅ ꯑꯩꯅ ꯀꯣ ꯔꯤꯄ꯭ꯂꯥꯏ ꯀꯣ ꯁꯨꯃꯥꯏꯅ ꯇꯧꯖꯩ ꯍꯥꯏꯗꯤ ꯀꯃꯥꯏꯅ ꯁꯦꯝꯗꯣꯏꯅꯣ ꯈꯣꯠꯇꯣꯏꯅꯣꯅ ꯀꯣ ꯑꯩꯁꯦ ꯑꯝꯇ ꯍꯥꯏꯕꯤꯔꯝꯃꯣ ꯍꯥꯏꯅ ꯑꯗꯨꯕꯨ ꯑꯩꯈꯣꯏ ꯆꯥꯏꯜ ꯀꯄꯜꯒꯤ ꯕ꯭ꯔꯣ ꯑꯃꯗꯤ ꯁꯤꯁꯇꯔꯅ ꯀꯣ ꯑꯩꯒꯤ ꯔꯤꯄ꯭ꯂꯥꯏꯗꯨ ꯎꯕꯤꯗ꯭ꯔ ꯃꯥꯜꯂꯦ ꯑꯗꯨꯒ ꯀꯣ ꯑꯩꯒꯤ ꯃꯊꯪ ꯚꯤꯗꯤꯑꯣꯁꯤꯗꯁꯨ ꯑꯃꯨꯛ ꯀꯃꯦꯟꯗꯤ ꯇꯧꯕꯤꯔꯛꯄꯀꯣ ꯑꯗꯨꯕꯨ ꯑꯩꯅ ꯔꯤꯄ꯭ꯂꯥꯏꯗ ꯀꯃꯥꯏꯅ ꯁꯦꯝꯗꯣꯏꯅꯣ ꯈꯣꯠꯇꯣꯏꯅꯣ ꯍꯥꯏꯕꯁꯤꯁꯨ ꯑꯃꯨꯛꯁꯨ ꯍꯟꯕꯤꯔꯝꯗ꯭ꯔꯕ ꯇꯧꯔꯤꯁꯦ ꯑꯗꯨꯕꯨ ꯑꯍꯨꯝ ꯁꯨꯕꯗꯀꯣ ꯑꯩ ꯂꯥꯏꯕꯛ ꯐꯕ ꯍꯥꯏꯗꯣꯏꯔꯥ ꯀꯩꯅꯣ ꯍꯥꯏꯗꯤ ꯍꯟꯕꯤꯔꯝꯃꯦ ꯀꯣ ꯁꯨꯃꯥꯏꯅ ꯁꯦꯝꯃꯣ ꯈꯣꯠꯂꯣꯅ ꯑꯩ ꯀꯃꯦꯟꯗꯣ ꯍꯥꯏꯐꯦꯠ ꯄꯥꯊꯣꯛꯆꯔꯛꯀꯦ ꯕ꯭ꯔꯣꯅ ꯑꯩꯒꯤ ꯐꯖꯗꯧꯕ ꯑꯃ ꯍꯦꯛꯇ ꯇꯧꯕꯤꯔꯣ ꯑꯩꯒꯤ ꯆꯦꯅꯦꯜ ꯅꯦꯝꯁꯤꯗ ꯑꯗꯨꯝ ꯇꯧꯕꯤꯌꯨ ꯕ꯭ꯔꯣꯅ ꯐꯖꯗꯧꯕ ꯈꯔ ꯁꯥꯡꯅ ꯇꯧꯕꯤꯌꯨ ꯂꯞꯁꯥꯏꯅꯤ ꯇꯨꯕ꯭ꯔꯥ ꯁꯣ ꯃꯌꯥꯝ ꯆꯥꯒꯠꯄꯒꯤ ꯕ꯭ꯔꯣ ꯑꯃꯗꯤ ꯁꯤꯁꯇꯔꯅ ꯍꯥꯏꯕꯤꯔꯛꯄꯒꯤ ꯃꯇꯨꯡ ꯏꯟꯅ ꯕꯤꯠ ꯈꯔ ꯇꯞꯄꯤꯀꯣ ꯏꯁꯩ ꯐꯖꯕ ꯑꯃ ꯁꯦꯝꯗꯣꯛꯑꯁꯤ ꯃꯌꯥꯝ ꯋꯦꯠ ꯃꯌꯥꯝ ꯚꯤꯗꯤꯑꯣꯁꯤ ꯂꯣꯏꯁꯤꯜꯂꯛꯄꯗ ꯃꯌꯥꯝꯒꯤ ꯅꯨꯡꯉꯥꯏꯕ ꯄꯥꯎ ꯑꯃꯁꯨ ꯄꯨꯗꯨꯅ ꯂꯥꯛꯆꯔꯤ ꯑꯩꯅ ꯍꯧꯖꯤꯛꯀꯤ ꯑꯣꯏꯅꯗꯤ ꯏꯁꯩ ꯁꯦꯝꯕ ꯍꯧꯅꯕ ꯇꯧꯁꯤ ꯃꯌꯥꯝ Let's get it! ꯀꯔꯤꯅꯣ ꯃꯌꯥꯝ ꯋꯥꯅ ꯇꯧꯔꯤꯁꯤꯕꯣ ꯃꯌꯥꯝ ꯑꯩꯅ ꯋꯥꯔꯥꯁꯤꯗ ꯇꯧꯖꯔꯤꯕꯁꯤ ꯑꯇꯩ ꯀꯩꯁꯨ ꯅꯠꯇꯦ ꯆꯥꯏꯜ ꯀꯄꯜ ꯍꯥꯏꯕ ꯋꯥꯁꯤ ꯁꯤꯖꯤꯟꯅꯔꯒ ꯌꯥꯝ ꯊꯤ ꯐꯖꯕꯀꯣ ꯁꯨꯔ ꯑꯃ ꯊꯣꯛꯂꯛꯅꯕ ꯁꯨ ꯌꯥꯝ ꯀꯟꯅ ꯄꯥꯟꯖꯔꯤꯕꯅꯤ ꯃꯤꯅꯤꯠ 5-6 ꯀꯣꯛ ꯊꯥꯗꯔꯕꯩ ꯇꯨꯡꯗ ꯑꯩꯅ ꯄꯥꯝꯕ ꯁꯨꯔꯗꯨ ꯐꯪꯖꯈꯤ ꯆꯥꯏꯜ ꯀꯄꯜ ꯆꯥꯏꯜ ꯀꯄꯜ ꯅꯥꯡꯉꯝꯕ ꯑꯣꯀꯦ ꯑꯩꯅ ꯍꯧꯖꯤꯛ ꯄꯥꯟꯈꯤꯕ ꯁꯨꯔꯗꯨ ꯔꯦꯀꯣꯔꯗ ꯇꯧꯔꯒ ꯑꯩ ꯀꯝꯄ꯭ꯌꯨꯇꯔꯗ ꯍꯥꯞꯆꯤꯟꯖꯔꯦ ꯑꯗꯨꯒ ꯁꯨꯃꯥꯏꯅ ꯁꯦꯝꯖꯔꯦ Chai couple, chai couple, chai couple. We are chai couple, chai couple. Chai couple, chai couple, we are chai couple, chai couple, chai couple. ꯃꯊꯪꯁꯤꯗꯤ ꯃꯌꯥꯝ ꯁꯪꯒꯣꯝ ꯒꯤꯂꯥꯁ ꯑꯃ ꯀꯣ ꯊꯛꯅꯀꯣ ꯏꯁꯩꯒ ꯁꯦꯝꯕꯗꯣ ꯌꯥꯝ ꯅꯨꯡꯉꯥꯏꯗꯧ ꯃꯥꯜꯂꯦ ꯁꯣ ꯁꯪꯒꯣꯝ ꯍꯦꯔꯁꯤ ꯃꯌꯥꯝ Cheers ma'am. Hold on. Siêu đi xa kalakpa mal ko. So corporation ma sem ma'am. Let's go. Ma'am corporation je ma'am guitar gi sound toraga khoi corporation je khoi melody ju oya na bai mong da ko semjare. Samaina. ꯕꯤꯠꯁꯦ ꯑꯃꯨꯛ ꯍꯦꯟꯅ ꯐꯨꯜ ꯑꯣꯏꯅꯕꯀꯣ ꯍꯧꯖꯤꯛꯀꯤ ꯀꯣꯔꯄꯣꯔꯦꯁꯟꯗꯨꯒ ꯆꯞ ꯃꯥꯟꯅꯕ ꯄꯦꯇꯔꯟꯗ ꯄꯦꯠ ꯂꯩꯔ ꯑꯃꯨꯛ ꯍꯥꯞꯆꯤꯟꯖꯔꯦ ꯍꯥꯏꯐꯦꯠ ꯇꯥꯃꯤꯟꯅꯁꯤ ꯁꯪꯒꯣꯝ ꯊꯛꯅ ꯑꯩꯅ ꯍꯧꯖꯤꯛ ꯁꯦꯝꯖꯈꯤꯕ ꯀꯣꯔꯄꯣꯔꯦꯁꯟꯗꯨ ꯁꯨꯝ ꯇꯥꯔ ꯂꯩꯔꯤꯉꯩꯗ ꯃꯦꯂꯣꯗꯤ ꯑꯣꯏꯒꯗꯕꯀꯣ ꯃꯦꯂꯣꯗꯤ ꯐꯖꯕ ꯑꯃꯀꯣ ꯑꯩ ꯀꯣꯛꯁꯤꯗꯀꯣ ꯂꯥꯛꯁꯜꯂꯛꯑꯦ ꯀꯃꯥꯏꯅ ꯇꯧꯕ ꯃꯦꯂꯣꯗꯤꯅꯣ ꯍꯥꯏ ꯀꯥꯟꯗ ꯑꯩꯈꯣꯏꯒꯤ ꯀꯄꯜꯒꯤ ꯑꯣꯏꯕ ꯚꯥꯏꯕ ꯍꯥꯏꯇꯥꯔꯦꯀꯣ ꯑꯩꯈꯣꯏꯒꯤ ꯂꯨꯍꯣꯡꯕꯗꯒꯀꯣ ꯊꯤꯟꯊꯔ ꯆꯠꯂꯒꯗꯤꯀꯣ ꯁꯤ ꯃꯦꯂꯣꯗꯤꯁꯦꯀꯣ ꯌꯥꯝ ꯊꯤ ꯅꯥꯟꯒꯗꯕ ꯍꯥꯏꯇꯥꯔꯦꯀꯣ ꯍꯧꯖꯤꯛꯀꯤ ꯃꯦꯂꯣꯗꯤꯗꯣ ꯑꯩꯅ ꯃꯤꯗꯤꯗ ꯄꯦꯇꯔꯟ ꯑꯣꯏꯅ ꯊꯣꯛꯆꯔꯦ ꯁꯨꯃꯥꯏꯅ ꯃꯊꯪꯁꯤꯗ ꯃꯌꯥꯝ ꯑꯩꯈꯣꯏ ꯗ꯭ꯔꯝ ꯄꯦꯇꯔꯟ ꯑꯃ ꯁꯦꯝꯖꯔꯦ ꯍꯥꯏꯐꯦꯠ ꯇꯥꯃꯤꯟꯅꯁꯤ
ꯃꯊꯪꯁꯤꯗꯤ ꯃꯌꯥꯝ ꯑꯩꯈꯣꯏ ꯉꯁꯥꯏꯒꯤ ꯂꯤꯞ ꯃꯦꯂꯣꯗꯤ ꯑꯃ ꯁꯦꯝꯈꯤꯕꯗꯣ ꯑꯗꯨꯗꯣ ꯍꯣꯔꯦꯟ ꯕꯤꯠꯇꯣ ꯁ꯭ꯋꯤꯆ ꯇꯧꯔꯛꯄ ꯃꯇꯝꯗꯀꯣ ꯁ꯭ꯋꯤꯆ ꯇꯧꯔꯀꯥꯟꯗ ꯍꯣꯔꯦꯟ ꯊꯤꯟꯊꯔꯝꯗꯥꯏꯒꯤꯗꯣ ꯑꯗ ꯕꯤꯜ ꯑꯞ ꯇꯧꯔꯛꯄꯩ ꯃꯇꯥꯡꯗꯣ ꯑꯗ ꯍꯥꯞꯅꯕ ꯑꯩꯈꯣꯏ ꯀꯤꯛ ꯄꯦꯇꯔꯟ ꯀꯣ ꯑꯃꯒꯁꯨ ꯁꯦꯝꯖꯩ ꯍꯥꯏꯐꯦꯠ ꯇꯥꯃꯤꯟꯅꯁꯤ ꯑꯩꯅ ꯉꯁꯥꯏꯗꯒꯤ ꯆꯥ ꯀꯞꯄꯒꯤꯗꯃꯛꯇ ꯁꯦꯝꯖꯔꯤꯕ ꯏꯁꯩꯁꯤ ꯃꯌꯥꯝꯗ ꯈꯣ ꯇꯧꯖꯔꯛꯑꯒꯦ ꯆꯥ ꯀꯞꯄꯒꯤ ꯕ꯭ꯔꯣ ꯑꯃꯗꯤ ꯁꯤꯁꯇꯔ ꯅꯣꯏꯁꯨ ꯇꯥꯅꯕ ꯔꯦꯗꯤ ꯂꯩꯕꯤꯔꯣ ꯃꯌꯥꯝ ꯄꯨꯟ ꯇꯥꯃꯤꯟꯅꯁꯤ ꯂꯦꯁ ꯍꯤꯌꯔ Chai kappa kappa, chai kappa, chai kappa. We are chai kappa, chai kappa. Chai kappa kappa, chai kappa kappa. We are chai kappa kappa, chai kappa, chai kappa. Chai kappa kappa, chai kappa, chai kappa. We are chai kappa, chai kappa. Chai kappa kappa, chai kappa kappa. We are chai kappa kappa, chai kappa, chai kappa. ꯆꯥ ꯀꯞꯄꯒꯤ ꯕ꯭ꯔꯣ ꯑꯃꯗꯤ ꯁꯤꯁꯇꯔ ꯑꯩꯅ ꯉꯁꯤ ꯅꯣꯏꯕꯥꯅꯤꯒꯤꯗꯃꯛꯇ ꯁꯦꯝꯖꯔꯤꯕ ꯏꯁꯩ ꯑꯁꯤ ꯌꯥꯏ ꯌꯥꯗꯦꯗꯣ ꯀꯃꯦꯟꯇ ꯇꯧꯁꯟꯕꯤꯔꯝꯃꯣ ꯑꯗꯨꯒ ꯃꯌꯥꯝ ꯑꯩꯅ ꯉꯁꯥꯏ ꯚꯤꯗꯤꯑꯣ ꯍꯧꯔꯛꯄꯗ ꯃꯌꯥꯝꯒꯤꯗꯃꯛꯇ ꯅꯨꯡꯉꯥꯏꯕ ꯄꯥꯎ ꯑꯃ ꯄꯨꯗꯨꯅ ꯂꯥꯛꯑꯦ ꯍꯥꯏꯖꯕꯗꯣ ꯅꯨꯡꯉꯥꯏꯕ ꯄꯥꯎ ꯑꯗꯨ ꯑꯇꯩ ꯀꯩꯁꯨ ꯅꯠꯇꯦ ꯑꯩꯒꯤ ꯆꯦꯅꯦꯜ ꯑꯁꯤ 10K ꯁꯕꯁꯀ꯭ꯔꯥꯏꯕꯔꯁꯨ ꯌꯧꯗꯣꯔꯦ ꯁꯣ 10K ꯍꯦꯛ ꯌꯧꯕꯒ ꯒꯤꯚ ꯑꯋꯦ ꯑꯃ ꯇꯧꯖꯒꯦꯅ ꯇꯧꯕꯅꯤ ꯁꯣ ꯃꯌꯥꯝ ꯒꯤꯚ ꯑꯋꯦꯁꯤ ꯊꯨꯅ ꯄꯥꯡꯊꯣꯛꯅꯕꯀꯣ ꯃꯌꯥꯝꯅ ꯑꯗꯣꯝꯒꯤ ꯃ꯭ꯌꯨꯖꯤꯛ ꯄꯥꯝꯕꯤꯕꯀꯣ ꯏꯆꯤꯜ ꯏꯅꯥꯎꯁꯤꯡꯗ ꯁꯤꯌꯔ ꯇꯧꯕꯤꯌꯨ ꯁꯣ ꯃꯌꯥꯝ ꯚꯤꯗꯤꯑꯣꯁꯤ ꯅꯨꯡꯉꯥꯏꯕꯤꯔꯒꯗꯤ ꯂꯥꯏꯛ ꯁꯤꯌꯔ ꯀꯃꯦꯟ ꯇꯧꯕ ꯀꯥꯎꯕꯤꯒꯅꯨ ꯑꯗꯨꯒ ꯆꯦꯅꯦꯜꯁꯤꯗ ꯅꯧꯅ ꯂꯥꯛꯄꯤꯕ ꯑꯃꯗꯤ ꯆꯦꯅꯦꯜꯁꯤꯕꯨ ꯁꯕꯁꯀ꯭ꯔꯥꯏꯕ ꯇꯧꯗ꯭ꯔꯤꯕ ꯏꯆꯤꯜ ꯏꯅꯥꯎ ꯑꯣꯏꯔꯒꯗꯤ ꯆꯦꯅꯦꯜꯁꯤꯕꯨ ꯁꯕꯁꯀ꯭ꯔꯥꯏꯕ ꯇꯧꯁꯟꯕꯤꯔꯝꯃꯣ ꯐ꯭ꯌꯨꯆꯔꯗ ꯁꯤꯗꯦꯟ ꯅꯨꯡꯉꯥꯏꯕ ꯚꯤꯗꯤꯑꯣ ꯃꯌꯥꯝ ꯑꯃ ꯄꯨꯗꯨꯅ ꯂꯥꯛꯆꯔꯤꯗꯣꯏꯕꯅꯤ ꯁꯣ ꯉꯁꯤꯒꯤꯗꯤ ꯕꯥꯏ ꯁꯤ ꯃꯥꯏ ꯅꯦꯛꯁ ꯚꯤꯗꯤꯑꯣ